ꯑꯩꯈꯣꯏ ꯑꯐꯕ ꯃꯍꯩꯔꯣꯏ ꯑꯃ ꯑꯣꯏꯁꯤ ꯑꯩꯈꯣꯏ ꯃꯌꯥꯏ ꯀꯥꯕ ꯄꯣꯠꯁꯛ ꯄꯣꯠꯂꯝ ꯑꯃꯠꯇ ꯁꯤꯖꯤꯟꯅꯔꯣꯏ ꯑꯩꯈꯣꯏꯅ ꯃꯌꯥꯏ ꯀꯥꯕ ꯄꯣꯠꯁꯛ ꯄꯣꯠꯂꯝ ꯆꯥꯗꯨꯅ ꯏꯃꯥ ꯂꯩꯕꯥꯛ ꯃꯥꯡꯍꯜꯂꯣꯏꯗꯕꯅꯤ ꯃꯌꯥꯏ ꯀꯥꯕ ꯄꯣꯠꯁꯛ ꯄꯣꯠꯂꯝ ꯌꯥꯎꯗꯕ ꯈꯨꯟꯅꯥꯏ ꯑꯃ ꯑꯣꯏꯅꯕ ꯑꯩꯈꯣꯏ ꯄꯨꯟꯅ ꯐꯤꯔꯦꯞ ꯂꯧꯃꯤꯟꯅꯁꯤ ꯃꯌꯥꯏ ꯀꯥꯕ ꯄꯣꯠꯁꯛ ꯄꯣꯠꯂꯝꯗꯒꯤ इमा लेबाक कंसी इमा लेबाक नुंसी मयाई काबा पोषक पोलम चाबा यानिंगदे अखोई मसीगी मायुक्ता लेपगनी मयाई अखोई ने इमा लेबाक कंजगनी अमदी नक्चगनी एमएसए बसे मियांगी मायरोई लोक अमनी डाउन डाउन